ꯃꯄꯥꯟꯗꯒꯤ ꯆꯪꯂꯛꯄ ꯉꯥꯏꯍꯥꯛꯀꯤ ꯁꯥꯐꯨꯅ ꯃꯩꯍꯧꯔꯣꯜꯗꯒꯤ ꯂꯩꯔꯛꯂꯕ ꯃꯩꯇꯩ ꯑꯃꯁꯨꯡ ꯀꯕꯨꯏꯒꯤ ꯑꯁꯦꯡꯕ ꯄꯨꯋꯥꯔꯤ ꯃꯥꯡꯍꯜꯂꯣꯏꯁꯤ ꯍꯥꯏꯅ ꯆꯤꯐ ꯃꯤꯅꯤꯁꯇꯔ ꯅꯣꯡꯊꯣꯝꯕꯝ ꯕꯤꯔꯦꯟꯅ ꯑꯄꯤꯜ ꯇꯧꯈ꯭ꯔꯦ꯫ ꯑꯃꯁꯨꯡ ꯁꯤꯇꯤꯖꯦꯟꯁꯤꯞ ꯑꯦꯃꯦꯟꯗꯃꯦꯟꯠ ꯑꯦꯛ, CAAꯒ ꯃꯔꯤ ꯂꯩꯅꯅ ꯀꯣꯡꯒ꯭ꯔꯦꯁ ꯄꯥꯔꯇꯤꯒꯤ ꯄ꯭ꯔꯁꯤꯗꯦꯟꯠ ꯁꯣꯅꯤꯌꯥ ꯒꯥꯟꯙꯤꯅ ꯂꯩꯕꯥꯛ ꯃꯤꯌꯥꯝꯕꯨ ꯂꯥꯟꯅ ꯂꯝꯖꯤꯡꯂꯦ ꯍꯥꯏꯅ ꯌꯨꯅꯤꯌꯟ ꯐꯥꯏꯅꯥꯟꯁ ꯃꯤꯅꯤꯁꯇꯔ ꯅꯤꯔꯃꯂꯥ ꯁꯤꯇꯥꯔꯥꯃꯟꯅ ꯃꯔꯥꯜ ꯁꯤꯈ꯭ꯔꯦ꯫ ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯑꯩ ꯕꯤꯖꯥꯅ ꯃꯅꯣꯍꯔꯃꯌꯨꯝꯅ ꯍꯧꯖꯤꯛ ꯄꯨꯡꯖꯥ ꯑꯁꯤ ꯐꯥꯎꯕꯒꯤ ꯃꯔꯨꯑꯣꯏꯕ ꯄꯥꯎꯁꯤꯡ ꯃꯤꯌꯥꯝꯗ ꯄꯤꯖꯔꯤ꯫ ꯃꯅꯤꯄꯨꯔꯒꯤ ꯆꯤꯡ ꯑꯃꯁꯨꯡ ꯇꯝ ꯑꯅꯤꯃꯛꯀꯤ ꯆꯥꯎꯈꯠꯄ ꯊꯣꯡ ꯃꯥꯟꯅꯔꯕ ꯃꯇꯝꯗ ꯁ꯭ꯇꯦꯠ ꯑꯁꯤꯗ ꯑꯍꯣꯡꯕ ꯑꯃ ꯄꯨꯔꯛꯄ ꯉꯝꯒꯅꯤ ꯍꯥꯏꯅ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯈ꯭ꯔꯦ꯫ ꯂꯣꯏꯅꯅ ꯃꯄꯥꯟꯗꯒꯤ ꯆꯪꯂꯛꯄ ꯉꯥꯏꯍꯥꯛꯀꯤ ꯁꯥꯐꯨꯅ ꯃꯩꯍꯧꯔꯣꯜꯗꯒꯤ ꯂꯩꯔꯛꯂꯕ ꯃꯩꯇꯩ ꯑꯃꯁꯨꯡ ꯀꯕꯨꯏꯒꯤ ꯑꯁꯦꯡꯕ ꯄꯨꯋꯥꯔꯤ ꯃꯥꯡꯍꯜꯂꯣꯏꯁꯤ ꯍꯥꯏꯅ ꯆꯤꯐ ꯃꯤꯅꯤꯁꯇꯔꯅ ꯑꯄꯤꯜ ꯇꯧꯈ꯭ꯔꯦ꯫ ꯋꯥꯐꯝ ꯑꯁꯤ ꯏꯝꯐꯥꯜ ꯏꯁꯀꯤ ꯃꯅꯨꯡ ꯆꯟꯅ ꯂꯩꯕ ꯅꯝꯗꯨꯂꯣꯡ ꯚꯤꯂꯦꯖꯇ ꯀꯕꯨꯏꯁꯤꯡꯅ ꯈꯨꯟꯗꯥꯔꯛꯄ ꯆꯍꯤ 60 ꯁꯨꯕꯒꯤ ꯅꯝꯗꯨꯂꯣꯡ ꯀꯝꯃꯨꯅꯤꯇꯤ ꯍꯣꯜꯗ ꯄꯥꯡꯊꯣꯛꯄ ꯗꯥꯏꯃꯟ ꯖꯨꯕꯤꯂꯤ ꯁꯦꯂꯦꯕ꯭ꯔꯦꯁꯟꯗ ꯆꯤꯐ ꯃꯤꯅꯤꯁꯇꯔꯅ ꯐꯣꯡꯗꯣꯛꯈꯤꯕꯅꯤ꯫ ꯄꯤꯁ, ꯄ꯭ꯔꯣꯁꯄꯔꯤꯇꯤ ꯑꯦꯟ ꯌꯨꯅꯤꯇꯤ ꯍꯥꯏꯕ ꯊꯤꯝꯗ ꯍꯌꯦꯡ ꯐꯥꯎꯕ ꯆꯠꯊꯒꯗꯕ ꯊꯧꯔꯝ ꯑꯗꯨꯗ ꯆꯤꯐ ꯃꯤꯅꯤꯁꯇꯔꯅ ꯃꯈꯥ ꯇꯥꯅ ꯐꯣꯡꯗꯣꯛꯈꯤꯕꯗ, ꯃꯅꯤꯄꯨꯔꯅ ꯆꯍꯤ ꯀꯌꯥꯒꯤ ꯃꯃꯥꯡꯗꯒꯤ ꯊꯦꯡꯅꯗꯨꯅ ꯂꯥꯛꯄ ꯏꯁꯨ ꯀꯌꯥ ꯑꯃ ꯃꯥꯏ ꯄꯥꯛꯅ ꯂꯣꯏꯁꯤꯟꯕ ꯉꯝꯂꯦ꯫ ꯅꯥꯒꯥ ꯄꯤꯁ ꯇꯣꯛꯀꯤ ꯏꯁꯨ ꯑꯁꯤꯁꯨ ꯀꯅꯥꯒꯨꯝꯕ ꯐꯨꯔꯨꯞ ꯑꯃꯠꯇꯒꯤ ꯏꯟꯇꯔꯦꯁꯇ ꯑꯀꯥꯏꯕ ꯄꯤꯗꯅ ꯂꯣꯏꯁꯤꯟꯕ ꯑꯣꯏꯁꯅꯨ ꯍꯥꯏꯈꯤ꯫ ꯆꯍꯤ ꯈꯔꯒꯤ ꯃꯇꯨꯡꯗꯗꯤ ꯃꯅꯤꯄꯨꯔ ꯑꯁꯤ ꯏꯁꯨ ꯂꯩꯇꯕ ꯈ꯭ꯋꯥꯏꯗꯒꯤ ꯐꯕ ꯁ꯭ꯇꯦꯠ ꯑꯃ ꯑꯣꯏꯕ ꯉꯝꯂꯒꯅꯤ ꯍꯥꯏꯕꯒꯤ ꯊꯥꯖꯕ ꯆꯤꯐ ꯃꯤꯅꯤꯁꯇꯔꯅ ꯐꯣꯡꯗꯣꯛꯈꯤ꯫ ꯂꯣꯏꯅꯅ ꯅꯝꯗꯨꯂꯣꯡ ꯚꯤꯂꯦꯖꯀꯤ ꯆꯥꯎꯈꯠ ꯊꯧꯔꯥꯡ ꯀꯌꯥꯗ ꯆꯤꯐ ꯃꯤꯅꯤꯁꯇꯔꯒꯤ ꯃꯥꯏꯀꯩꯗꯒꯤ ꯑꯉꯝꯕ ꯃꯇꯦꯡ ꯄꯥꯡꯒꯅꯤ ꯍꯥꯏꯕꯒꯤ ꯊꯥꯖꯕꯁꯨ ꯐꯣꯡꯗꯣꯛꯈꯤ꯫ ꯆꯤꯐ ꯃꯤꯅꯤꯁꯇꯔꯅ ꯊꯧꯔꯝ ꯑꯗꯨ ꯌꯥꯎꯅꯕ ꯃꯐꯝ ꯑꯗꯨꯗ ꯍꯦꯛ ꯊꯨꯡꯂꯕꯒ ꯀꯕꯨꯏꯒꯤ ꯆꯠꯅꯕꯤꯒꯤ ꯃꯇꯨꯡ ꯏꯟꯅ ꯈꯨꯜꯒꯤ ꯑꯍꯜ ꯂꯃꯟ ꯑꯃꯗꯤ ꯄꯥꯈꯪ ꯂꯩꯁꯥꯕꯤ ꯀꯌꯥꯅ ꯅꯥꯠꯀꯤ ꯐꯤꯖꯣꯜ ꯁꯦꯠꯇꯨꯅ ꯆꯪꯗꯨꯅ ꯇꯔꯥꯝꯅ ꯑꯣꯛꯈꯤ꯫ ꯈꯨꯜꯒꯤ ꯄꯥꯈꯪꯁꯤꯡꯅ ꯃꯩꯕꯥ ꯆꯤꯡꯗꯨꯅ ꯃꯩ ꯄꯨꯊꯣꯛꯂꯕ ꯃꯇꯨꯡ ꯆꯤꯐ ꯃꯤꯅꯤꯁꯇꯔꯅ ꯃꯩꯔꯥ ꯆꯨꯈꯠꯇꯨꯅ ꯊꯧꯔꯝ ꯑꯗꯨ ꯍꯧꯗꯣꯛꯈꯤ꯫ ꯇꯨꯡꯗ ꯗꯥꯏꯃꯟ ꯖꯨꯕꯤꯂꯤ ꯃꯣꯅꯣꯂꯤꯠ ꯑꯃꯁꯨꯡ ꯆꯤꯐ ꯃꯤꯅꯤꯁꯇꯔꯅ ꯃꯥꯏꯈꯨꯝ ꯍꯥꯡꯗꯣꯛꯈꯤ꯫ ꯊꯧꯔꯝ ꯑꯗꯨꯗ ꯂꯣꯛ ꯁꯚꯥꯒꯤ MP doctor RK Ranjan, ꯋꯥꯡꯈꯩ ꯑꯦꯁꯦꯝꯕ꯭ꯂꯤ ꯀꯣꯟꯁꯇꯤꯇꯨꯌꯦꯟꯁꯤꯒꯤ MLA Okram Henry, Tamenglong assembly ꯀꯣꯟꯁꯇꯤꯇꯨꯌꯦꯟꯁꯤꯒꯤ MLA ꯁꯦꯃꯨꯑꯦꯜ ꯖꯦꯟꯗꯥꯏ ꯑꯃꯗꯤ ꯃꯁꯛ ꯅꯥꯏꯕ ꯃꯤꯑꯣꯏ ꯀꯌꯥꯅ ꯁꯔꯨꯛ ꯌꯥꯈꯤ꯫ ꯀꯕꯨꯏ ꯁꯂꯥꯡ ꯃꯥꯏꯕ ꯑꯩꯈꯣꯏꯒꯤ ꯏꯄꯥ ꯏꯄꯨꯒꯤ, ꯑꯩꯈꯣꯏꯅ ꯚꯥꯞ ꯇꯥꯔꯛꯄꯗ ꯃꯥꯒꯤ ꯏꯝꯄꯣꯔꯇꯦꯟꯁ, ꯃꯥꯅ ꯂꯧꯔꯝꯕ ꯃꯅꯤꯄꯨꯔꯒꯤ ꯂꯩꯉꯥꯛꯂꯣꯟꯗ, ꯑꯗꯨꯒ ꯃꯅꯤꯄꯨꯔꯒꯤ ꯑꯈꯪ ꯑꯍꯩꯒꯤ ꯄꯥꯔꯠ ꯑꯃꯗ ꯂꯧꯔꯝꯕ ꯃꯗꯨꯒꯤ ꯔꯣꯜ, ꯍꯧꯖꯤꯛꯁꯤ ꯃꯗꯨ ꯀꯥꯎꯅꯔꯛꯄꯗꯧꯅ ꯇꯧꯕ꯭ꯔꯥ, ꯑꯗꯨꯒ ꯀꯥꯎꯔꯝꯕꯗꯒꯤ ꯑꯃꯨꯛ ꯅꯤꯡꯁꯤꯡꯉꯛꯄꯗꯧꯅ ꯇꯧꯕ꯭ꯔꯥ, ꯑꯃꯗꯤ ꯇꯧꯔꯦ꯫ ꯑꯩꯅ ꯄꯥꯝꯕꯗꯤ ꯃꯔꯛꯇ ꯂꯥꯛꯄ ꯅꯨꯡꯁꯤꯠꯅ ꯍꯨꯝꯃꯒ ꯄꯨꯍꯟꯒꯨꯝꯁꯦ꯫ ꯑꯩꯈꯣꯏ ꯃꯔꯛꯇ ꯂꯥꯛꯄ ꯑꯔꯪ ꯑꯔꯥꯛꯀꯤ, ꯃꯔꯛꯇ ꯂꯥꯛꯄ ꯉꯥꯏꯍꯥꯛꯀꯤ ꯑꯣꯏꯕ ꯏꯊꯤꯜꯅꯅꯦ, ꯑꯩꯈꯣꯏꯒꯤ ꯄꯨꯋꯥꯔꯤꯒꯤ ꯏꯒꯤ ꯁꯦꯡꯉꯕ ꯑꯩꯈꯣꯏꯒꯤ ꯔꯤꯂꯦꯁꯟꯁꯤꯞꯇꯣ ꯍꯨꯝꯃꯒ ꯃꯥꯡꯍꯟꯒꯨꯝꯁꯤ ꯍꯥꯏꯕꯅꯦ ꯑꯩꯅ ꯊꯝꯅꯤꯡꯉꯤ꯫ Everywhere, every part of the world historical mistake ꯂꯩꯈꯤꯗꯕ ꯑꯝꯇ ꯂꯩꯇꯦ꯫ ꯕꯦꯇꯔ ꯐ꯭ꯌꯨꯆꯔ ꯑꯃꯒꯤꯗꯃꯛꯇꯗꯤ ꯑꯩꯈꯣꯏ ꯃꯗꯨ ꯄꯨꯝꯅꯃꯛꯇꯣ ꯉꯥꯛꯄꯤꯕ, ꯀꯥꯎꯊꯣꯛꯅꯕ ꯑꯃ ꯆꯪꯉꯦ꯫ ꯚꯦꯂꯤꯗ ꯂꯩꯔꯤꯕ ꯀꯕꯨꯏꯒꯤ ꯏꯆꯤꯜ ꯏꯅꯥꯎ ꯈꯨꯟꯁꯤ ꯑꯩꯈꯣꯏ 82ꯃꯨꯛꯀꯤ ꯃꯊꯛꯇ ꯂꯩ꯫ ꯑꯩꯈꯣꯏꯒ ꯑꯗꯨꯝ ꯑꯉꯥꯡ ꯑꯣꯏꯔꯤꯉꯩꯗꯒꯤ ꯑꯩꯈꯣꯏ ꯏꯃꯨꯡꯗꯧꯅ, ꯑꯩꯈꯣꯏꯒꯤ ꯀꯣꯏꯔꯦꯡꯒꯩ ꯀꯕꯨꯏ ꯈꯨꯟꯗꯒ ꯂꯩꯔꯤꯒꯗꯣ ꯑꯩꯈꯣꯏꯒꯤ ꯏꯃꯨꯡꯗꯧꯅ ꯑꯗꯨꯝ ꯂꯩꯔꯛꯑꯦ ꯑꯩꯈꯣꯏ꯫ ꯑꯗꯨꯒꯤ ꯁꯦꯠꯑꯞꯇꯣ ꯑꯩꯈꯣꯏ ꯀꯥꯏꯍꯟꯒꯨꯝꯁꯦ꯫ Manipur Alliance for Child Right, MACR, ꯁꯟꯂꯞ Kolkata, Child Right and You, CRY ꯑꯃꯗꯤ ꯃꯅꯤꯄꯨꯔ ꯄꯨꯂꯤꯁꯀ ꯈꯨꯠꯁꯝꯅꯗꯨꯅ Human Trafficking for Police Official ꯑꯃꯗꯤ ꯑꯇꯣꯞꯄ ꯁ꯭ꯇꯦꯛꯍꯣꯜꯗꯔꯁꯤꯡꯒꯤ ꯀꯟꯁꯜꯇꯦꯁꯟ ꯄ꯭ꯔꯣꯒ꯭ꯔꯥꯝ ꯑꯃ ꯉꯁꯤ ꯄꯥꯡꯊꯣꯛꯈ꯭ꯔꯦ꯫ ꯅꯣꯔꯊ AOCꯗ ꯂꯩꯕ ꯍꯣꯇꯦꯜ ꯀ꯭ꯂꯥꯁꯤꯛꯇ ꯄꯥꯡꯊꯣꯛꯈꯤꯕ ꯊꯧꯔꯝ ꯑꯗꯨꯗ ꯃꯅꯤꯄꯨꯔ ꯍ꯭ꯌꯨꯃꯦꯟ ꯔꯥꯏꯠꯁ ꯀꯃꯤꯁꯟꯒꯤ ꯆꯦꯌꯔꯄꯔꯁꯟ ꯈꯥꯏꯗꯦꯝ ꯃꯅꯤꯅ ꯍꯥꯏꯈꯤꯕꯗ, ꯍ꯭ꯌꯨꯃꯦꯟ ꯇ꯭ꯔꯥꯐꯤꯀꯤꯡ ꯑꯁꯤ ꯀ꯭ꯔꯥꯏꯝꯁꯤꯡꯒꯤ ꯃꯅꯨꯡꯗ ꯈ꯭ꯋꯥꯏꯗꯒꯤ ꯁꯥꯊꯤꯕ ꯃꯈꯜ ꯑꯃꯒꯤ ꯀ꯭ꯔꯥꯏꯝ ꯑꯃꯅꯤ꯫ ꯍ꯭ꯌꯨꯃꯦꯟ ꯇ꯭ꯔꯥꯐꯤꯀꯤꯡ ꯑꯁꯤꯗ ꯅꯨꯄꯤ ꯅꯨꯄꯥꯁꯤꯡꯕꯨꯅ ꯐꯣꯔꯁ ꯂꯦꯕꯔ ꯑꯃꯗꯤ ꯅꯨꯄꯤꯁꯤꯡꯕꯨꯅ ꯄ꯭ꯔꯣꯁꯇꯤꯇ꯭ꯌꯨꯁꯟꯗ ꯁꯤꯖꯤꯟꯅꯕꯒꯤ ꯋꯥꯐꯝ ꯑꯩꯈꯣꯏ ꯄꯨꯝꯕꯅ ꯈꯪꯂꯦ꯫ ꯍ꯭ꯌꯨꯃꯦꯟ ꯇ꯭ꯔꯥꯐꯤꯀꯤꯡꯒꯤ ꯑꯣꯏꯕ ꯏꯁꯨꯁꯤꯡ ꯑꯁꯤ ꯊꯦꯡꯅꯕ ꯃꯇꯝꯗ ꯄꯨꯂꯤꯁꯁꯤꯡꯒꯤ ꯑꯣꯏꯕ ꯌꯥꯝꯅ ꯆꯥꯎꯕ ꯊꯧꯗꯥꯡ ꯑꯃ ꯂꯩ꯫ ꯃꯁꯤꯒꯤꯁꯨ ꯃꯊꯛꯇ ꯁꯤꯚꯤꯜ ꯁꯣꯁꯥꯏꯇꯤ ꯑꯣꯔꯒꯅꯥꯏꯖꯦꯁꯟ ꯑꯃꯗꯤ NGOꯁꯤꯡꯒꯤꯁꯨ ꯆꯞ ꯆꯥꯕ ꯊꯧꯗꯥꯡ ꯂꯩ꯫ ꯀ꯭ꯔꯥꯏꯝ ꯑꯁꯤ ꯊꯦꯡꯅꯅꯕ ꯑꯃꯗꯤ ꯀ꯭ꯔꯥꯏꯝ ꯑꯁꯤꯗ ꯆꯦꯟꯅꯕꯁꯤꯡ ꯃꯇꯤꯛ ꯆꯥꯕ ꯆꯩꯔꯥꯛ ꯐꯪꯍꯟꯅꯅꯕ ꯍꯣꯠꯅꯕꯗ ꯃꯅꯤꯄꯨꯔ ꯍ꯭ꯌꯨꯃꯦꯟ ꯔꯥꯏꯠꯁ ꯀꯃꯤꯁꯟꯅ ꯍꯤꯔꯝ ꯀꯌꯥꯗ ꯃꯇꯦꯡ ꯄꯥꯡꯕ ꯉꯝꯃꯤ꯫ ꯀꯃꯤꯁꯟꯅ ꯃꯔꯝ ꯆꯥꯕ ꯔꯤꯀꯃꯦꯟꯗꯦꯁꯟ ꯄꯤꯕ ꯇꯥꯔꯕꯗꯤ ꯄꯨꯂꯤꯁ ꯌꯥꯎꯅ ꯃꯔꯤ ꯂꯩꯅꯕ ꯑꯣꯊꯣꯔꯤꯇꯤꯅ ꯏꯁꯨ ꯑꯁꯤꯒꯤ ꯃꯇꯥꯡꯗ ꯔꯤꯀꯃꯦꯟꯗꯦꯁꯟ ꯏꯟꯒꯗꯕꯅꯤ ꯍꯥꯏꯕ ꯂꯣ ꯀꯣꯔꯠꯀꯤ ꯋꯥꯐꯝ ꯂꯩꯈ꯭ꯔꯦ꯫ ꯆꯥꯏꯜ ꯀꯃꯤꯇꯤ, ꯆꯥꯏꯜ ꯀꯃꯤꯁꯟ ꯑꯃꯗꯤ ꯄꯨꯂꯤꯁꯅ ꯃꯅꯤꯄꯨꯔ ꯍ꯭ꯌꯨꯃꯦꯟ ꯔꯥꯏꯠꯁ ꯀꯃꯤꯁꯟꯗ ꯄꯨꯟꯅ ꯊꯕꯛ ꯇꯧꯃꯤꯟꯅꯕꯒꯤ ꯇꯉꯥꯏꯐꯗꯕ ꯂꯩ ꯍꯥꯏꯅ ꯆꯦꯌꯔꯃꯦꯟ ꯑꯁꯤꯅ ꯐꯣꯡꯗꯣꯛꯈꯤ꯫ ꯀꯃꯤꯁꯟꯁꯤꯡꯁꯦ ꯃꯁꯤ ꯃꯤꯌꯔ ꯔꯤꯀꯃꯦꯟꯗꯦꯁꯟ ꯕꯣꯗꯤ ꯅꯠꯇꯦ꯫ ꯔꯤꯀꯃꯦꯟꯗꯦꯁꯟꯁꯤ ꯏꯟꯗꯕ ꯌꯥꯗꯕ ꯄꯣꯠ ꯑꯃꯅꯤ꯫ ꯍꯥꯏ ꯀꯣꯔꯠꯅ ꯇꯥꯔꯤꯕ, ꯀꯣꯔꯠ ꯑꯇꯩꯅ ꯇꯥꯔꯤꯕꯁꯤ ꯃꯤꯁꯤ ꯐꯥꯔꯛꯎ, ꯅꯠꯇ꯭ꯔꯒ ꯆꯍꯤ ꯑꯁꯨꯛ ꯗꯟꯗꯤ ꯄꯤꯔꯦ ꯍꯥꯏꯁꯦ ꯑꯦ ꯀꯥꯏꯟ ꯑꯣꯐ ꯔꯤꯀꯃꯦꯟꯗꯦꯁꯟ ꯅꯠꯇ꯭ꯔꯣ? ꯁ꯭ꯇꯦꯠꯅ ꯄꯥꯡꯊꯣꯛꯇꯔꯗꯤ ꯀꯝꯗꯧꯅꯤ? ꯍ꯭ꯌꯨꯃꯦꯟ ꯔꯥꯏꯠ ꯚꯥꯏꯑꯣꯂꯦꯠ ꯇꯧꯕꯁꯤꯡꯁꯦ ꯁ꯭ꯇꯦꯠꯅ ꯄ꯭ꯔꯣꯇꯦꯛ ꯇꯧꯒꯗꯕꯅꯤ꯫ ꯍ꯭ꯌꯨꯃꯦꯟ ꯔꯥꯏꯠ ꯚꯥꯏꯑꯣꯂꯦꯁꯟꯗꯤ ꯁ꯭ꯇꯦꯠ ꯐꯣꯔꯁꯦꯁꯅ, ꯁ꯭ꯇꯦꯠꯀꯤ ꯑꯊꯣꯔꯤꯇꯤꯅ, ꯑꯗꯨꯒꯨꯝꯕ ꯈꯨꯠꯇ ꯈꯨꯠꯂꯥꯏ, ꯁꯛꯇꯤ ꯂꯩꯔꯕ ꯀꯥꯡꯕꯨ ꯑꯃꯅ ꯃꯤꯆꯝꯒꯤ ꯔꯥꯏꯠ ꯃꯥꯡꯍꯟꯕꯁꯦ, ꯃꯁꯤꯕꯨ ꯍ꯭ꯌꯨꯃꯦꯟ ꯔꯥꯏꯠ ꯚꯥꯏꯑꯣꯂꯦꯁꯟ ꯍꯥꯏꯕ꯫ ꯑꯗꯨꯒ ꯂꯅꯥꯏ Aꯅ Bꯕꯨ ꯐꯨꯕ, ꯆꯩꯕ, ꯍꯥꯠꯄꯗꯣ, ꯑꯗꯨꯗꯤ ꯍ꯭ꯌꯨꯃꯦꯟ ꯔꯥꯏꯠ ꯚꯥꯏꯑꯣꯂꯦꯁꯟ ꯅꯠꯇꯦ, ꯃꯗꯨꯗꯤ ꯀ꯭ꯔꯥꯏꯝꯅꯤ꯫ ꯑꯗꯨꯒꯤꯗꯃꯛꯇꯗꯤ ꯁ꯭ꯇꯦꯠꯅ ꯑꯦꯛꯁꯟ ꯂꯧꯈꯠꯀꯗꯣꯏꯅꯤ꯫ ꯑꯃꯨꯛ ꯀꯣꯛꯅ ꯁꯤꯟꯗꯨꯅ ꯍꯌꯦꯡ ꯄꯥꯡꯊꯣꯛꯀꯗꯧꯔꯤꯕ ꯏꯟꯇꯔꯅꯦꯁꯅꯦꯜ ꯃꯩꯇꯩ ꯄꯥꯡꯒꯜ ꯀꯟꯚꯦꯟꯁꯟꯒꯤ ꯃꯥꯡꯑꯣꯏꯅꯅ ꯉꯁꯤ ꯗꯦꯂꯤꯒꯦꯠ ꯃꯦꯝꯕꯔꯁꯤꯡꯒꯤ ꯑꯣꯏꯕ ꯈꯟꯅ ꯅꯩꯅꯕꯒꯤ ꯊꯧꯔꯝ ꯑꯃ ꯀꯣꯅꯨꯡ ꯃꯃꯥꯡꯗ ꯂꯩꯕ ꯁꯤꯇꯤ ꯀꯟꯚꯦꯟꯁꯟꯗ ꯄꯥꯡꯊꯣꯛꯈ꯭ꯔꯦ꯫ ꯊꯧꯔꯝ ꯑꯗꯨꯗ ꯕꯪꯒ꯭ꯂꯥꯗꯦꯁ ꯌꯥꯎꯅ ꯃꯥꯂꯦꯝꯒꯤ ꯇꯣꯉꯥꯟ ꯇꯣꯉꯥꯟꯕ ꯂꯩꯕꯥꯛ ꯀꯌꯥꯗꯒꯤ ꯂꯥꯛꯄ ꯄꯥꯡꯒꯜ ꯐꯨꯔꯨꯞꯀꯤ ꯃꯤꯑꯣꯏꯁꯤꯡ ꯑꯃꯗꯤ ꯃꯅꯤꯄꯨꯔꯗ ꯂꯩꯕ ꯃꯩꯇꯩ ꯄꯥꯡꯒꯜꯒꯤ ꯂꯨꯞ ꯀꯌꯥꯒꯤ ꯃꯤꯍꯨꯠꯁꯤꯡꯅ ꯁꯔꯨꯛ ꯌꯥꯈꯤ꯫ ꯉꯁꯤꯒꯤ ꯊꯧꯔꯝ ꯑꯗꯨꯒ ꯃꯔꯤ ꯂꯩꯅꯅ ꯑꯃꯨꯛ ꯀꯣꯛꯀꯤ ꯄ꯭ꯔꯁꯤꯗꯦꯟꯠ SM ꯖꯂꯥꯟꯅ ꯍꯥꯏ, ꯍꯌꯦꯡ ꯄꯥꯡꯊꯣꯛꯀꯗꯧꯔꯤꯕ ꯀꯟꯚꯦꯟꯁꯟ ꯑꯁꯤ ꯃꯩꯇꯩ ꯄꯥꯡꯒꯜ ꯐꯨꯔꯨꯞꯀꯤ ꯑꯣꯏꯅ ꯈ꯭ꯋꯥꯏꯗꯒꯤ ꯃꯔꯨꯑꯣꯏꯕ ꯊꯧꯔꯝ ꯑꯃꯅꯤ꯫ ꯀꯟꯚꯦꯟꯁꯟ ꯑꯁꯤꯗ ꯂꯧꯔꯛꯄ ꯋꯥꯔꯦꯞꯁꯤꯡ ꯑꯁꯤ ꯂꯩꯉꯥꯛ ꯑꯁꯤꯗ ꯄꯤꯁꯤꯟꯗꯨꯅ ꯊꯕꯛ ꯑꯣꯏꯅ ꯑꯣꯟꯊꯣꯛꯅꯕ ꯍꯣꯠꯅꯒꯅꯤ꯫ ꯃꯔꯝ ꯑꯁꯤꯅ ꯍꯌꯦꯡꯒꯤ ꯃꯤꯐꯝꯗ ꯀꯔꯤ ꯀꯔꯤ ꯋꯥꯔꯦꯞ ꯂꯧꯕ ꯌꯥꯒꯗꯒꯦ ꯍꯥꯏꯕ ꯑꯗꯨ ꯉꯁꯤꯒꯤ ꯑꯦꯀꯥꯗꯃꯤꯛ ꯑꯣꯏꯕ ꯈꯟꯅ ꯅꯩꯅꯕꯒꯤ ꯃꯤꯐꯝ ꯑꯁꯤꯗ ꯄꯨꯊꯣꯛꯈꯤ꯫ ꯇꯣꯉꯥꯟ ꯇꯣꯉꯥꯟꯕ ꯑꯩꯈꯣꯏꯒꯤ ꯃꯐꯝꯁꯤꯡ ꯑꯗꯨꯗ ꯂꯩꯔꯤꯕ ꯄꯥꯡꯒꯜꯁꯤꯡ ꯑꯗꯨꯒꯤ ꯗꯦꯂꯤꯒꯦꯠ ꯃꯦꯝꯕꯔꯁꯤꯡꯅ ꯑꯩꯈꯣꯏꯒꯤ ꯃꯐꯝꯗꯨꯗ ꯂꯩꯔꯤꯕ ꯄꯥꯡꯒꯜ ꯏꯆꯤꯜ ꯏꯅꯥꯎꯁꯤꯡ, ꯃꯩꯇꯩ ꯄꯥꯡꯒꯜ ꯏꯆꯤꯜ ꯏꯅꯥꯎꯁꯤꯡꯒꯤ ꯑꯣꯏꯕ ꯂꯦꯜꯂꯤꯕ ꯂꯥꯏꯚꯂꯤꯍꯨꯗ, ꯃꯈꯣꯏꯒꯤ ꯀꯜꯆꯔ, ꯃꯈꯣꯏꯒꯤ ꯗꯦ ꯇꯨ ꯗꯦ ꯂꯥꯏꯐ, ꯃꯈꯣꯏꯒꯤ ꯂꯩꯔꯤꯕ ꯂꯥꯏꯐꯀꯤ ꯄꯨꯟꯁꯤ ꯃꯍꯤꯡꯅꯆꯤꯡꯕ ꯄꯨꯝꯅꯃꯛ ꯑꯗꯣ ꯃꯌꯥꯝꯗ ꯄꯥꯎꯗꯝꯕꯤꯕꯒ ꯂꯣꯏꯅꯅ ꯑꯩꯈꯣꯏꯒꯤ ꯗꯦꯂꯤꯒꯦꯠ ꯃꯦꯝꯕꯔ ꯄꯨꯝꯅꯃꯛꯅ ꯃꯈꯣꯏꯗꯒꯤ ꯑꯩꯈꯣꯏꯅ ꯈꯪꯅꯤꯡꯕ ꯑꯗꯨꯒꯨꯝꯕꯁꯤꯡ ꯑꯗꯣ ꯈꯪꯕꯒꯤ ꯈꯨꯗꯣꯡꯆꯥꯕ ꯑꯃ ꯑꯩꯈꯣꯏ ꯉꯁꯤꯒꯤ ꯅꯨꯃꯤꯠ ꯑꯁꯤꯗ ꯑꯩꯈꯣꯏ ꯑꯣꯏꯒꯗꯧꯔꯤ꯫ ꯐꯨꯔꯨꯞ ꯑꯁꯤꯒꯤ ꯃꯁꯥꯒꯤ ꯇꯣꯞ ꯇꯣꯞꯄ ꯑꯥꯏꯗꯦꯟꯇꯤꯇꯤ ꯑꯃꯁꯨꯡ ꯃꯁꯥꯒꯤ ꯇꯣꯞ ꯇꯣꯞꯄ ꯀꯜꯆꯔ ꯑꯁꯤ ꯑꯩꯈꯣꯏꯒꯤ ꯃꯥꯂꯦꯝꯗ ꯉꯥꯛꯇꯨꯅ ꯑꯩꯈꯣꯏ ꯊꯝꯅꯅꯕꯒꯤꯗꯃꯛꯇ ꯑꯆꯦꯠꯄ ꯐꯤꯔꯦꯞ ꯂꯧꯃꯤꯟꯅꯕꯒ ꯂꯣꯏꯅꯅ ꯃꯈꯥ ꯇꯥꯅ ꯑꯩꯈꯣꯏꯒꯤ ꯍꯌꯦꯡ ꯄꯥꯡꯊꯣꯛꯀꯗꯧꯔꯤꯕ ꯀꯟꯚꯦꯟꯁꯟ ꯑꯁꯤꯗ ꯑꯩꯈꯣꯏ ꯔꯤꯀꯃꯦꯟꯗꯦꯁꯟ ꯑꯃ ꯑꯩꯈꯣꯏ ꯄꯨꯊꯣꯛꯀꯅꯤ꯫ ꯇꯦꯡꯅꯧꯄꯜ ꯗꯤꯁꯇ꯭ꯔꯤꯛꯀꯤ ꯃꯅꯨꯡ ꯆꯟꯅ ꯂꯩꯕ ꯎꯅꯄꯥꯜ ꯈꯨꯜ ꯀ꯭ꯂꯕꯅ ꯆꯍꯤ 112 ꯁꯨꯔꯛꯄꯒꯤ ꯑꯦꯅꯤꯚꯔꯁꯔꯤ ꯀꯝ ꯒꯣꯜꯗꯟ ꯖꯨꯕꯤꯂꯤ ꯁꯦꯂꯦꯕ꯭ꯔꯦꯁꯟ ꯄꯥꯡꯊꯣꯛꯈ꯭ꯔꯦ꯫ ꯒꯣꯜꯗꯟ ꯖꯨꯕꯤꯂꯤ ꯁ꯭ꯇꯤꯌꯔꯤꯡ ꯀꯃꯤꯇꯤꯅ ꯁꯤꯟꯗꯨꯅ ꯄꯥꯡꯊꯣꯛꯈꯤꯕ ꯊꯧꯔꯝ ꯑꯗꯨꯗ ꯇꯦꯡꯅꯧꯄꯜꯒꯤ MLA DK ꯀꯣꯔꯨꯡꯊꯥꯡ ꯌꯥꯎꯅ ꯃꯩꯇꯩ ꯃꯤꯑꯣꯏ ꯀꯌꯥꯅ ꯊꯧꯔꯝ ꯑꯗꯨꯗ ꯁꯔꯨꯛ ꯌꯥꯈꯤ꯫ ꯎꯅꯥꯄꯜ ꯈꯨꯜꯅ ꯍꯧꯔꯛꯈꯤꯕ ꯋꯥꯔꯤ ꯅꯤꯡꯁꯤꯡꯕ, ꯅꯥꯠꯀꯤ ꯑꯣꯏꯕ ꯖꯒꯣꯏ ꯏꯁꯩ ꯄꯥꯡꯊꯣꯛꯄꯅ ꯊꯧꯔꯝ ꯑꯁꯤꯒꯤ ꯃꯄꯨꯡ ꯑꯣꯏꯕ ꯁꯛꯇꯝ ꯑꯣꯏꯈꯤ꯫ ꯃꯇꯥꯡ ꯁ꯭ꯋꯥꯏꯁꯤꯗ ꯕ꯭ꯔꯦꯛ ꯑꯃ ꯂꯧꯖꯒꯦ꯫ ꯕ꯭ꯔꯦꯛꯀꯤ ꯃꯇꯨꯡꯗ ꯁꯤꯇꯤꯖꯦꯟꯁꯤꯞ ꯑꯦꯃꯦꯟꯗꯃꯦꯟꯠ ꯑꯦꯛꯠ, CAAꯒ ꯃꯔꯤ ꯂꯩꯅꯅ ꯀꯣꯡꯒ꯭ꯔꯦꯁ ꯄꯥꯔꯇꯤꯒꯤ ꯄ꯭ꯔꯁꯤꯗꯦꯟꯠ ꯁꯣꯅꯤꯌꯥ ꯒꯥꯟꯙꯤꯅ ꯂꯩꯕꯥꯛ ꯃꯤꯌꯥꯝꯕꯨ ꯂꯥꯟꯅ ꯂꯝꯖꯤꯡꯂꯦ ꯍꯥꯏꯅ ꯌꯨꯅꯤꯌꯟ ꯐꯥꯏꯅꯥꯟꯁ ꯃꯤꯅꯤꯁꯇꯔ ꯅꯤꯔꯃꯂꯥ ꯁꯤꯇꯥꯔꯥꯃꯟꯅ ꯃꯔꯥꯜ ꯁꯤꯕꯒꯤ ꯄꯥꯎ ꯑꯃꯗꯤ ꯃꯅꯤꯄꯨꯔ ꯑꯃꯁꯨꯡ ꯃꯥꯂꯦꯝꯒꯤ ꯇꯣꯉꯥꯟ ꯇꯣꯉꯥꯟꯕ ꯏ-ꯄꯥꯎꯁꯤꯡ ꯄꯨꯗꯨꯅ ꯂꯥꯛꯆꯒꯦ꯫ ꯏꯝꯄꯦꯛ ꯅ꯭ꯌꯨꯁꯄꯨ ꯃꯤꯠꯌꯦꯡ ꯇꯥꯗꯨꯅ ꯂꯩꯕꯤꯌꯨ꯫ ꯃꯌꯥꯝꯕꯨ ꯑꯃꯨꯛ ꯍꯟꯅ ꯇꯔꯥꯝꯅ ꯑꯣꯛꯆꯔꯤ꯫ ꯕꯨꯂꯦꯇꯤꯟ ꯑꯁꯤꯒꯤ ꯃꯈꯥ ꯇꯥꯕ ꯄꯥꯎ ꯃꯌꯥꯝꯗ ꯄꯤꯖꯔꯤ꯫ ꯁꯤꯇꯤꯖꯦꯟꯁꯤꯞ ꯑꯦꯃꯦꯟꯗꯃꯦꯟꯠ ꯑꯦꯛꯠ, CAAꯒ ꯃꯔꯤ ꯂꯩꯅꯅ ꯀꯣꯡꯒ꯭ꯔꯦꯁ ꯄꯥꯔꯇꯤꯒꯤ ꯄ꯭ꯔꯁꯤꯗꯦꯟꯠ ꯁꯣꯅꯤꯌꯥ ꯒꯥꯟꯙꯤꯅ ꯂꯩꯕꯥꯛ ꯃꯤꯌꯥꯝꯕꯨ ꯂꯥꯟꯅ ꯂꯝꯖꯤꯡꯂꯦ ꯍꯥꯏꯅ ꯌꯨꯅꯤꯌꯟ ꯐꯥꯏꯅꯥꯟꯁ ꯃꯤꯅꯤꯁꯇꯔ ꯅꯤꯔꯃꯂꯥ ꯁꯤꯇꯥꯔꯥꯃꯟꯅ ꯃꯔꯥꯜ ꯁꯤꯈ꯭ꯔꯦ꯫ ꯌꯨꯅꯤꯌꯟ ꯐꯥꯏꯅꯥꯟꯁ ꯃꯤꯅꯤꯁꯇꯔ ꯅꯤꯔꯃꯂꯥ ꯁꯤꯇꯥꯔꯥꯃꯟꯅ ꯐꯣꯡꯗꯣꯛꯈꯤꯕꯒꯤ ꯃꯇꯨꯡ ꯏꯟꯅ, ꯀꯣꯡꯒ꯭ꯔꯦꯁ ꯄꯥꯔꯇꯤ ꯌꯥꯎꯅ ꯇ꯭ꯔꯤꯅꯥꯃꯨꯜ ꯀꯣꯡꯒ꯭ꯔꯦꯁ, ꯑꯥꯝ ꯑꯥꯗꯃꯤ ꯄꯥꯔꯇꯤ ꯑꯃꯗꯤ ꯂꯦꯐꯠ ꯄꯥꯔꯇꯤꯁꯤꯡꯅ ꯁꯤꯇꯤꯖꯦꯟꯁꯤꯞ ꯑꯦꯃꯦꯟꯗꯃꯦꯟꯠ ꯑꯦꯛꯠ, CAA ꯑꯁꯤ ꯅꯦꯁꯅꯦꯜ ꯔꯦꯖꯤꯁꯇꯔ ꯑꯣꯐ ꯁꯤꯇꯤꯖꯦꯟꯁ, NRCꯒ ꯂꯤꯡꯛ ꯂꯩꯅꯍꯟꯒꯅꯤ ꯍꯥꯏꯅ ꯁꯟꯗꯣꯛꯂꯤꯕ ꯋꯥꯐꯝ ꯑꯁꯤ ꯍꯧꯖꯤꯛ ꯐꯥꯎꯕꯒꯤ ꯑꯣꯏꯅ ꯐꯣꯔꯃꯨꯂꯦꯠ ꯇꯧꯗ꯭ꯔꯤꯕ ꯋꯥꯐꯝ ꯑꯃꯅꯤ ꯍꯥꯏꯈꯤ꯫ ꯂꯣꯏꯅꯅ CAAꯒꯤ ꯃꯥꯌꯣꯛꯇ ꯈꯣꯡꯖꯪ ꯆꯪꯁꯤꯜꯂꯤꯕꯁꯤꯡꯅ ꯂꯣ ꯅꯤꯡꯊꯤꯅ ꯄꯥꯅꯕꯁꯨ ꯑꯄꯤꯜ ꯇꯧꯈꯤ꯫ ꯄꯟꯕ ꯌꯥꯕꯗꯤ, ꯃꯃꯥꯡꯗ ꯀꯣꯡꯒ꯭ꯔꯦꯁ ꯄ꯭ꯔꯁꯤꯗꯦꯟꯠ ꯁꯣꯅꯤꯌꯥ ꯒꯥꯟꯙꯤꯅ ꯁꯤꯇꯤꯖꯦꯟꯁꯤꯞ ꯑꯦꯃꯦꯟꯗꯃꯦꯟꯠ ꯑꯦꯛꯠ, CAAꯒꯤ ꯃꯇꯥꯡꯗ NDA ꯂꯩꯉꯥꯛꯅ ꯇꯧꯔꯤꯕ ꯊꯧꯑꯣꯡꯁꯤꯡ ꯑꯗꯨꯕꯨ ꯀ꯭ꯔꯤꯇꯤꯁꯥꯏꯖ ꯇꯧꯗꯨꯅ ꯍꯥꯏ, ꯂꯩꯉꯥꯛ ꯑꯁꯤꯅ ꯑꯔꯥꯟꯕ ꯄꯣꯂꯤꯁꯤ ꯑꯃꯗꯤ ꯗꯤꯁꯤꯖꯟꯁꯤꯡ ꯂꯧꯔꯛꯂꯕꯗꯤ ꯂꯥꯜꯂꯦ ꯍꯥꯏꯕ ꯑꯗꯨ ꯒꯣꯚꯔꯟꯃꯦꯟꯠꯗ ꯈꯪꯍꯟꯒꯗꯕꯅꯤ꯫ ꯒꯤꯗꯃꯛ ꯃꯤꯌꯥꯝꯅ ꯈꯣꯜꯂꯥꯎ ꯂꯥꯎꯐꯝ ꯊꯣꯛꯏ, ꯂꯣꯏꯅꯅ ꯈꯣꯜꯂꯥꯎꯁꯤꯡ ꯑꯗꯨ ꯂꯥꯎꯕꯒꯤꯁꯨ ꯔꯥꯏꯠ ꯂꯩ ꯍꯥꯏꯈꯤ꯫ ꯁꯦꯟꯇꯔꯅ ꯃꯤꯌꯥꯝꯒꯤ ꯈꯣꯜꯂꯥꯎ ꯑꯁꯤꯕꯨ ꯗꯤꯁꯔꯤꯒꯥꯔꯗ ꯇꯧꯔꯦ ꯍꯥꯏꯅ ꯁꯣꯅꯤꯌꯥ ꯒꯥꯟꯙꯤꯅ ꯐꯣꯡꯗꯣꯛꯈꯤꯕꯅꯤ꯫ ꯁꯤꯇꯤꯖꯦꯟꯁꯤꯞ ꯑꯦꯃꯦꯟꯗꯃꯦꯟꯠ ꯑꯦꯛ ꯌꯥꯅꯤꯡꯗꯕ ꯐꯣꯡꯗꯣꯛꯇꯨꯅ ꯂꯩꯕꯥꯛ ꯑꯁꯤꯒꯤ ꯃꯐꯝ ꯀꯌꯥꯗ ꯑꯦꯛ ꯑꯁꯤꯒꯤ ꯃꯥꯌꯣꯛꯇ ꯂꯦꯞꯇꯅ ꯈꯣꯡꯖꯪ ꯀꯌꯥ ꯆꯪꯁꯤꯜꯂꯤ꯫ ꯁꯤꯇꯤꯖꯦꯟꯁꯤꯞ ꯑꯦꯃꯦꯟꯗꯃꯦꯟꯠ ꯑꯦꯛꯀꯤ ꯃꯥꯌꯣꯛꯇ ꯎꯠꯇꯔ ꯄ꯭ꯔꯗꯦꯁꯇ ꯆꯪꯁꯤꯟꯈꯤꯕ ꯈꯣꯡꯖꯪꯗ ꯆꯍꯤ 8 ꯈꯛꯇ ꯉꯥꯏꯔꯤꯕ ꯅꯨꯄꯥ ꯃꯆꯥ ꯑꯃ ꯌꯥꯎꯅ ꯌꯥꯝꯗ꯭ꯔꯕꯗ ꯃꯤꯑꯣꯏ 11 ꯁꯤꯈ꯭ꯔꯦ꯫ ꯁ꯭ꯇꯦꯠ ꯑꯁꯤꯒꯤ ꯗꯤꯁꯇ꯭ꯔꯤꯛ 21ꯗ ꯏꯟꯇꯔꯅꯦꯠ ꯑꯃꯗꯤ ꯃꯣꯕꯥꯏꯜ ꯁꯔꯚꯤꯁ ꯊꯤꯡꯖꯤꯟꯈ꯭ꯔꯦ꯫ ꯒꯣꯔꯥꯈꯄꯨꯔꯗ CrPCꯒꯤ ꯁꯦꯛꯁꯟ 144ꯒꯤ ꯃꯈꯥꯗ ꯑꯊꯤꯡꯕ ꯊꯝꯈ꯭ꯔꯦ꯫ ꯈꯣꯡꯖꯪꯂꯣꯏꯁꯤꯡꯒ ꯄꯨꯂꯤꯁꯀ ꯃꯨꯛꯅꯕꯗ ꯃꯤꯆꯝ 40ꯒꯤ ꯃꯊꯛꯇ ꯁꯣꯛꯈꯤꯕꯒ ꯂꯣꯏꯅꯅ ꯄꯨꯂꯤꯁ ꯄꯔꯁꯅꯦꯜ 50ꯁꯨ ꯑꯁꯣꯛ ꯑꯄꯟ ꯅꯪꯈꯤ꯫ CAAꯒꯤ ꯃꯥꯌꯣꯛꯇ ꯉꯔꯥꯡ UPꯒꯤ ꯃꯤꯔꯠ ꯗꯤꯁꯇ꯭ꯔꯤꯛ, ꯕꯥꯔꯥꯅꯥꯁꯤ, ꯕꯤꯖꯅꯣꯔ, ꯁꯝꯕꯜ, ꯐꯤꯔꯣꯖꯥꯕꯥꯗ, ꯀꯥꯟꯄꯨꯔꯗ ꯆꯪꯁꯤꯟꯈꯤꯕ ꯈꯣꯡꯖꯪꯗ ꯃꯤꯑꯣꯏꯁꯤꯡ ꯑꯗꯨ ꯂꯩꯈꯤꯗꯕꯅꯤ꯫ ꯆꯍꯤ ꯅꯧꯔꯤꯕ ꯅꯨꯄꯥ ꯃꯆꯥ ꯑꯗꯨꯅ ꯕꯥꯔꯥꯅꯥꯁꯤꯗ ꯆꯪꯁꯤꯟꯈꯤꯕ ꯈꯣꯡꯖꯪꯗ ꯄꯨꯂꯤꯁꯀ ꯃꯨꯛꯅꯔꯛꯄꯗꯒꯤ ꯅꯦꯠꯁꯤꯟꯅꯕꯒꯤ ꯊꯧꯗꯣꯛꯇ ꯂꯩꯈꯤꯗꯕꯅꯤ꯫ ꯁ꯭ꯇꯦꯠ ꯑꯗꯨꯒꯤ ꯃꯐꯝ ꯀꯌꯥꯗ ꯈꯣꯡꯖꯪ ꯆꯪꯁꯤꯟꯈꯤꯕꯁꯤꯡ ꯄꯨꯂꯤꯁꯅ ꯇꯥꯟꯈꯥꯏꯅꯕ ꯍꯣꯠꯅꯕꯒ ꯂꯣꯏꯅꯅ tear gas shell, rubber bullet ꯀꯥꯞꯈꯤ ꯑꯃꯗꯤ ꯂꯥꯊꯤ ꯆꯥꯔꯖ ꯇꯧꯈꯤ꯫ ꯅꯥꯀꯜ ꯑꯃꯔꯣꯝꯗ, ꯗꯦꯜꯂꯤꯗ CAAꯒꯤ ꯃꯥꯌꯣꯛꯇ ꯆꯪꯁꯤꯟꯈꯤꯕ ꯈꯣꯡꯖꯪꯗ ꯈꯣꯡꯖꯪꯂꯣꯏ 15 ꯄꯨꯂꯤꯁꯅ ꯐꯥꯖꯤꯟꯈ꯭ꯔꯦ꯫ ꯄꯠꯅꯥꯗ ꯔꯥꯁꯇ꯭ꯔꯤꯌꯥ ꯖꯅꯇꯥ ꯗꯜ, RJDꯒꯤ ꯊꯧꯃꯤ ꯀꯌꯥꯅꯁꯨ ꯈꯣꯡꯖꯪ ꯆꯪꯁꯤꯟꯈꯤꯕꯒ ꯂꯣꯏꯅꯅ ꯁ꯭ꯇꯦꯠ ꯑꯗꯨꯗ ꯕꯟꯗ ꯀꯧꯈ꯭ꯔꯦ꯫ ꯃꯦꯡꯒꯂꯨꯔꯨꯗ CAAꯒꯤ ꯃꯥꯌꯣꯛꯇ ꯆꯪꯁꯤꯟꯈꯤꯕ ꯈꯣꯡꯖꯪꯗ ꯃꯤꯑꯣꯏ ꯑꯅꯤ ꯂꯩꯈꯤꯗ꯭ꯔꯕ ꯃꯇꯨꯡ, ꯃꯐꯝ ꯑꯗꯨꯒꯤ ꯑꯣꯏꯔꯤꯕ ꯐꯤꯕꯝ ꯌꯦꯡꯁꯤꯟꯅꯕ ꯉꯁꯤ ꯀꯔꯅꯥꯇꯀꯥꯒꯤ CM ꯌꯦꯗꯤꯌꯨꯔꯞꯄꯥꯅ ꯍꯛꯊꯦꯡꯅꯅ ꯆꯠꯇꯨꯅ ꯌꯦꯡꯁꯤꯟꯈ꯭ꯔꯦ꯫ ꯀꯦꯔꯂꯥꯗ CAAꯒꯤ ꯃꯥꯌꯣꯛꯇ ꯀꯣꯡꯒ꯭ꯔꯦꯁꯅ ꯀꯦꯝꯄꯦꯟ ꯍꯧꯈ꯭ꯔꯦ꯫ ꯑꯃꯔꯣꯝꯗ, ꯃꯦꯘꯥꯂꯌꯥꯗ ꯏꯟꯇꯔꯅꯦꯠ ꯁꯔꯚꯤꯁꯇ ꯊꯝꯂꯝꯕ ꯑꯊꯤꯡꯕ ꯑꯗꯨ ꯂꯧꯊꯣꯛꯈ꯭ꯔꯦ꯫ ꯗꯣꯍꯥꯗ ꯍꯧꯖꯤꯛ ꯆꯠꯊꯔꯤꯕ ꯇꯔꯨꯛꯁꯨꯕ ꯀꯇꯥꯔ ꯀꯞ ꯏꯟꯇꯔꯅꯦꯁꯅꯦꯜ ꯋꯦꯠꯂꯤꯐꯇꯤꯡ ꯆꯦꯝꯄꯤꯌꯟꯁꯤꯞꯀꯤ ꯑꯍꯧꯕ ꯅꯨꯃꯤꯠꯇ ꯄꯗꯃ ꯁ꯭ꯔꯤ ꯁꯥꯏꯈꯣꯝ ꯃꯤꯔꯥꯕꯥꯏ ꯆꯅꯨꯅ ꯒꯣꯜꯗ ꯃꯦꯗꯜ ꯂꯧꯈꯤꯕꯒ ꯂꯣꯏꯅꯅ ꯇꯣꯀꯤꯌꯣ ꯑꯣꯂꯦꯝꯄꯤꯛꯀꯤꯗꯃꯛ ꯀ꯭ꯋꯥꯂꯤꯐꯥꯏ ꯑꯣꯏꯈ꯭ꯔꯦ꯫ ꯁꯥꯏꯈꯣꯝ ꯃꯤꯔꯥꯕꯥꯏ ꯆꯅꯨꯅ ꯁ꯭ꯅꯦꯆꯇ ꯀꯦꯖꯤ 83, ꯀ꯭ꯂꯤꯟ ꯑꯦꯟ ꯖꯔꯛꯇ ꯀꯦꯖꯤ 111, ꯄꯨꯟꯅ ꯀꯦꯖꯤ 194 ꯊꯥꯡꯒꯠꯇꯨꯅ ꯒꯣꯜꯗ ꯃꯦꯗꯜ ꯑꯗꯨ ꯂꯧꯈꯤꯕꯅꯤ꯫ ꯃꯍꯥꯛꯅ ꯄꯨꯟꯅ ꯀꯦꯖꯤ 199 ꯊꯥꯡꯒꯠꯇꯨꯅ ꯒꯣꯜꯗ ꯃꯦꯗꯜ ꯂꯧꯖꯔꯕꯁꯨ, ꯃꯍꯥꯛꯀꯤ ꯕꯦꯁ ꯄꯔꯐꯣꯔꯃꯦꯟꯁ ꯑꯣꯏꯈꯤꯕ ꯀꯦꯖꯤ 201ꯗꯒꯤ ꯇꯥꯅ ꯊꯥꯡꯒꯠꯈꯤ꯫ ꯍꯧꯖꯤꯛ ꯆꯠꯊꯔꯤꯕ ꯍꯦꯔꯣ ꯑꯥꯏ ꯂꯤꯒꯀꯤ ꯉꯁꯤ ꯁꯥꯟꯅꯒꯗꯕ ꯑꯥꯏ ꯂꯤꯒ ꯃꯦꯆꯇ ꯆꯦꯟꯅꯥꯏ ꯁꯤꯇꯤ ꯑꯃꯗꯤ ꯅꯦꯔꯣꯀꯥ ꯑꯅꯤꯅ ꯂꯝꯕꯥ ꯊꯦꯡꯅꯔꯒꯅꯤ꯫ ꯍꯥꯏꯔꯤꯕ ꯃꯦꯆ ꯑꯁꯤ ꯉꯁꯤ ꯅꯨꯃꯤꯗꯥꯡ ꯄꯨꯡ 7 ꯇꯥꯕ ꯃꯇꯝꯗ ꯆꯦꯟꯅꯥꯏꯒꯤ ꯅꯦꯍꯔꯨ ꯁ꯭ꯇꯦꯗꯤꯌꯝꯗ ꯁꯥꯟꯅꯒꯅꯤ꯫ ꯂꯤꯒ ꯑꯁꯤꯒꯤ ꯉꯔꯥꯡ ꯁꯥꯟꯅꯈꯤꯕ ꯂꯤꯒ ꯃꯦꯆꯇ ꯑꯥꯏꯖꯣꯜ FC ꯑꯃꯗꯤ ꯃꯤꯅꯔꯚꯥ ꯄꯟꯖꯥꯕ ꯑꯅꯤꯅ ꯄꯥꯟꯖꯜ 3-3 ꯆꯟꯅꯗꯨꯅ ꯗ꯭ꯔꯣ ꯆꯠꯈ꯭ꯔꯦ꯫ ꯑꯥꯏꯖꯣꯜꯒꯤ ꯔꯥꯖꯤꯕ ꯒꯥꯟꯙꯤ ꯁ꯭ꯇꯦꯗꯤꯌꯝꯗ ꯁꯥꯟꯅꯈꯤꯕ ꯃꯦꯆ ꯑꯗꯨꯗ ꯑꯥꯏꯖꯣꯜꯒꯤ ꯄꯥꯟꯖꯜ ꯑꯗꯨ ꯖꯣꯅꯥꯊꯟꯅ ꯃꯦꯆꯀꯤ 5ꯁꯨꯕ ꯃꯤꯅꯤꯠ ꯑꯃꯗꯤ ꯔꯣꯆꯥꯖꯦꯂꯥꯅ ꯃꯦꯆꯀꯤ 18 ꯑꯃꯗꯤ 41ꯁꯨꯕ ꯃꯤꯅꯤꯠꯇ ꯆꯟꯈꯤꯕꯅꯤ꯫ ꯃꯤꯅꯔꯚꯥ ꯄꯟꯖꯥꯕꯀꯤ ꯄꯥꯟꯖꯜ ꯑꯗꯨꯅ ꯃꯀꯥꯟ ꯁꯣꯇꯦꯅ ꯃꯦꯆꯀꯤ 6ꯁꯨꯕ ꯑꯃꯗꯤ ꯁꯦꯔꯒꯤꯑꯣꯅ ꯃꯦꯆꯀꯤ 15ꯁꯨꯕ ꯑꯃꯗꯤ 96ꯁꯨꯕ ꯃꯤꯅꯤꯠꯇ ꯆꯟꯈꯤꯕꯅꯤ꯫ ꯍꯧꯖꯤꯛ ꯆꯠꯊꯔꯤꯕ ꯏꯟꯗꯤꯌꯟ ꯁꯨꯄꯔ ꯂꯤꯒ ISL 2019-20ꯒꯤ ꯉꯁꯤ ꯁꯥꯟꯅꯒꯗꯕ ꯂꯤꯒ ꯃꯦꯆꯇ ꯍꯥꯏꯗ꯭ꯔꯕꯥꯗ ꯑꯃꯗꯤ ATK ꯑꯅꯤꯅ ꯂꯝꯕꯥ ꯊꯦꯡꯅꯔꯒꯅꯤ꯫ ꯍꯥꯏꯔꯤꯕ ꯃꯦꯆ ꯑꯁꯤ ꯉꯁꯤ ꯅꯨꯃꯤꯗꯥꯡ ꯄꯨꯡ 7:30 ꯇꯥꯕ ꯃꯇꯝꯗ ꯍꯥꯏꯗ꯭ꯔꯕꯥꯗꯀꯤ GMC ꯕꯥꯂꯥꯌꯣꯒꯤ ꯑꯦꯊꯂꯦꯇꯤꯛ ꯁ꯭ꯇꯦꯗꯤꯌꯝꯗ ꯁꯥꯟꯅꯒꯅꯤ꯫ ꯂꯤꯒ ꯑꯁꯤꯒꯤ ꯉꯔꯥꯡ ꯁꯥꯟꯅꯈꯤꯕ ꯂꯤꯒ ꯃꯦꯆꯇ ꯆꯦꯟꯅꯥꯏ FCꯅ ꯀꯦꯔꯂꯥ ꯕ꯭ꯂꯥꯁꯇꯔꯕꯨ ꯄꯥꯟꯖꯜ 3-1ꯗ ꯃꯥꯏꯊꯤꯕ ꯄꯤꯈꯤ꯫ ꯆꯦꯟꯅꯥꯏꯒꯤ ꯖꯋꯥꯍꯔꯂꯥꯜ ꯅꯦꯍꯔꯨ ꯁ꯭ꯇꯦꯗꯤꯌꯝꯗ ꯁꯥꯟꯅꯈꯤꯕ ꯃꯦꯆ ꯑꯗꯨꯗ ꯆꯦꯟꯅꯥꯏ FCꯒꯤ ꯄꯥꯟꯖꯜ ꯑꯗꯨ ꯑꯦꯟꯗ꯭ꯔꯤ ꯂꯥꯂꯤꯌꯥꯖꯨꯋꯥ ꯑꯃꯗꯤ ꯅꯔꯤꯖꯨꯁ ꯕꯥꯀꯤꯁꯅ ꯃꯦꯆꯀꯤ 4, 30 ꯑꯃꯗꯤ 40ꯁꯨꯕ ꯃꯤꯅꯤꯠꯇ ꯆꯟꯈꯤꯕꯅꯤ꯫ ꯑꯗꯨꯒ ꯀꯦꯔꯂꯥ ꯕ꯭ꯂꯥꯁꯇꯔꯒꯤ ꯑꯃꯠꯇ ꯉꯥꯏꯔꯕ ꯄꯥꯟꯖꯜ ꯑꯗꯨꯅ ꯕꯥꯔꯊꯣꯂꯣꯃꯤꯌꯣꯅ ꯃꯦꯆꯀꯤ 14ꯁꯨꯕ ꯃꯤꯅꯤꯠꯇ ꯆꯟꯈꯤꯕꯅꯤ꯫ ꯇꯥꯛꯃꯨ ꯋꯥꯇꯔ ꯁ꯭ꯄꯣꯔꯠꯁ ꯀꯝꯄ꯭ꯂꯦꯛꯁꯇ ꯍꯧꯖꯤꯛ ꯍꯧꯖꯤꯛ ꯔꯣꯌꯤꯡ, ꯀꯦꯅꯣꯌꯤꯡ ꯑꯃꯗꯤ ꯀꯌꯥꯀꯤꯡꯒꯤ ꯑꯣꯏꯕ ꯔꯤꯒꯨꯂꯔ ꯀꯣꯆꯤꯡ ꯀ꯭ꯂꯥꯁꯁꯤꯡ ꯆꯠꯊꯔꯤ꯫ ꯕꯤꯁꯅꯨꯄꯨꯔ ꯗꯤꯁꯇ꯭ꯔꯤꯛꯀꯤ ꯃꯅꯨꯡ ꯆꯟꯕ ꯃꯣꯏꯔꯥꯡꯗ ꯂꯩꯕ ꯀꯝꯄ꯭ꯂꯦꯛꯁ ꯑꯁꯤꯗ ꯕꯤꯁꯅꯨꯄꯨꯔ ꯗꯤꯁꯇ꯭ꯔꯤꯛ ꯀꯦꯅꯣꯌꯤꯡ ꯑꯃꯗꯤ ꯀꯌꯥꯀꯤꯡ ꯑꯦꯁꯣꯁꯤꯌꯦꯁꯟꯒꯤ ꯃꯤꯠꯌꯦꯡ ꯃꯈꯥꯗ ꯆꯠꯊꯔꯤꯕ ꯀꯣꯆꯤꯡ ꯑꯁꯤꯗ ꯔꯣꯌꯤꯡ ꯃꯁꯥꯟꯅꯗ ꯁꯥꯟꯅꯔꯣꯏ 16, ꯀꯦꯅꯣꯌꯤꯡ ꯃꯁꯥꯟꯅꯗ ꯁꯥꯟꯅꯔꯣꯏ 38 ꯑꯃꯗꯤ ꯀꯌꯥꯀꯤꯡ ꯃꯁꯥꯟꯅꯗ ꯁꯥꯟꯅꯔꯣꯏ 33 ꯄꯨꯟꯅ ꯅꯨꯄꯥꯃꯆꯥ ꯁꯥꯟꯅꯔꯣꯏ 60 ꯑꯃꯗꯤ ꯅꯨꯄꯤꯃꯆꯥ ꯁꯥꯟꯅꯔꯣꯏ 27ꯅ ꯁꯔꯨꯛ ꯌꯥꯔꯤ꯫ ꯁꯤꯅꯤꯌꯔ ꯀꯣꯆ KS Indira ꯑꯃꯗꯤ ꯄꯦꯠ ꯑꯦꯟ ꯅꯤ ꯂꯛꯁꯃꯤ NIS ꯑꯅꯤꯅ ꯀꯣꯆꯤꯡ ꯑꯁꯤꯗ ꯁꯔꯨꯛ ꯌꯥꯔꯤꯕ ꯁꯥꯟꯅꯔꯣꯏꯁꯤꯡ ꯑꯁꯤꯕꯨ ꯇꯥꯛꯄꯤ ꯇꯝꯕꯤꯕꯒꯤ ꯑꯆꯧꯕ ꯊꯧꯗꯥꯡ ꯂꯧꯔꯤ꯫ ꯀꯣꯆꯤꯡ ꯑꯁꯤꯒ ꯃꯔꯤ ꯂꯩꯅꯅ ꯕꯤꯁꯅꯨꯄꯨꯔ ꯗꯤꯁꯇ꯭ꯔꯤꯛꯀꯤ ꯗꯌꯥꯁꯣ TS ꯇꯣꯝꯕ ꯑꯃꯗꯤ ꯗꯤꯁꯇ꯭ꯔꯤꯛ ꯑꯦꯁꯣꯁꯤꯌꯦꯁꯟ ꯑꯁꯤꯒꯤ ꯁꯦꯀ꯭ꯔꯦꯇꯔꯤ R.K. ꯈꯦꯗꯥꯁꯅꯥꯒ ꯂꯣꯏꯅꯅ ꯑꯦꯁꯣꯁꯤꯌꯦꯁꯟ ꯑꯁꯤꯒꯤ ꯃꯁꯛ ꯅꯥꯏꯔꯕ ꯃꯤꯑꯣꯏ ꯀꯌꯥꯅ ꯁ꯭ꯄꯣꯔꯠꯁ ꯀꯝꯄ꯭ꯂꯦꯛꯁ ꯑꯁꯤꯒꯤ ꯍꯧꯖꯤꯛ ꯑꯣꯏꯔꯤꯕ ꯐꯤꯕꯝ ꯑꯗꯨ ꯆꯦꯛꯁꯤꯟꯅ ꯌꯦꯡꯁꯤꯟꯈꯤ꯫ ꯀꯝꯄ꯭ꯂꯦꯛꯁ ꯑꯁꯤ ꯁꯥꯕ ꯂꯣꯏꯔꯕꯁꯨ ꯃꯊꯧ ꯇꯧꯍꯟꯗꯕꯅ ꯃꯔꯝ ꯑꯣꯏꯔꯒ ꯀꯝꯄ꯭ꯂꯦꯛꯁ ꯑꯁꯤꯒꯤ ꯕꯤꯜꯗꯤꯡꯁꯤꯡ ꯑꯀꯥꯏ ꯑꯇꯣꯏ ꯌꯥꯎꯗ꯭ꯔꯕꯁꯨ ꯑꯃꯣꯠ ꯃꯣꯠꯁꯤꯟꯕꯇ ꯅꯠꯇꯅ ꯕꯤꯜꯗꯤꯡꯁꯤꯡ ꯑꯁꯤꯒꯤ ꯑꯀꯣꯏꯕꯗ ꯂꯩꯔꯤꯕ ꯃꯐꯝꯁꯤꯡ ꯑꯁꯤ ꯅꯥꯄꯤ ꯁꯤꯡꯅꯥꯅ ꯄꯨꯡꯀꯣꯏ ꯀꯣꯏꯁꯤꯟꯗꯨꯅ ꯍꯧꯔꯤ꯫ ꯃꯐꯝꯁꯤꯗꯤ ꯂꯣꯏꯅ ꯐꯔꯦ꯫ ꯑꯗꯨꯒ ꯁꯤꯗꯩ ꯏꯂꯦꯛꯇ꯭ꯔꯤꯁꯤꯇꯤꯒꯤ ꯀꯅꯦꯛꯁꯟ ꯂꯩꯇ꯭ꯔꯦ꯫ ꯂꯝꯕꯦꯟꯁꯤꯃ ꯁꯦꯝꯃꯒ, ꯑꯗꯒꯤ ꯁꯣꯡꯉꯤ ꯈꯣꯠꯂꯤꯕ ꯃꯌꯥꯝꯁꯦ ꯇꯧꯔꯒ, ꯃꯁꯤ ꯑꯩꯅ ꯒꯣꯔꯃꯦꯟꯒꯤ ꯄ꯭ꯂꯥꯟꯗ ꯈꯤꯇꯪ ꯍꯥꯏꯅꯤꯡꯕ ꯑꯃꯅ, ꯁꯤꯒꯤ ꯃꯌꯥꯝꯁꯦ ꯁꯦꯝꯒꯠꯀꯗꯕ ꯄꯣꯠꯁꯦ ꯑꯊꯨꯕ ꯃꯇꯝꯗ ꯑꯩꯁꯨ ꯔꯤꯄꯣꯔꯠ ꯑꯃ ꯁꯕꯃꯤꯠ ꯇꯧꯔꯅꯤ꯫ DC administration ꯑꯗꯒꯤ ꯗꯥꯏꯔꯦꯛꯇꯔ ꯁ꯭ꯄꯣꯔꯠꯁ ꯂꯩꯔꯤꯕ ꯄꯣꯠ ꯃꯌꯥꯝꯁꯦ ꯁꯤꯗ ꯁꯕꯃꯤꯠ ꯇꯧꯔꯒ, ꯁꯨꯃꯥꯏ ꯁꯨꯃꯥꯏꯅ ꯇꯧꯔꯤꯁꯦ ꯑꯩ ꯕ꯭ꯔꯤꯐꯂꯤ ꯑꯃ ꯑꯩ ꯁꯨꯃꯥꯏꯅ ꯁꯤꯒꯤ ꯃꯇꯥꯡꯁꯤꯗ ꯂꯥꯛꯆꯕꯁꯤꯗ ꯑꯩ ꯅꯤꯡꯁꯤꯡꯖꯔꯤ꯫ ꯑꯦꯁꯣꯁꯤꯌꯦꯁꯟꯒꯤ ꯁꯥꯏꯠꯇꯒꯤ ꯍꯥꯏꯅꯤꯡꯕꯗꯤ, ꯍꯥꯏꯔꯤꯕꯁꯤ ꯌꯥꯝ ꯊꯨꯅ ꯔꯟ ꯇꯧꯕꯤꯕ, ꯑꯗꯨꯒ ꯂꯣꯏꯅꯅ ꯐꯤꯜꯁꯤꯒꯤ ꯑꯦꯔꯤꯌꯥꯁꯤꯃ ꯌꯥꯝ ꯊꯨꯅ ꯃꯥꯒꯤ ꯗꯤꯁꯇꯦꯟꯁꯁꯤ ꯌꯧꯅꯕ ꯍꯣꯠꯅꯕꯤꯕ ꯌꯥꯝ ꯊꯨꯅ ꯇꯧꯕꯤꯌꯣ꯫ ꯑꯩꯈꯣꯏꯒꯤ ꯁꯥꯟꯅꯔꯣꯏꯁꯤꯡꯅ ꯁꯥꯟꯅꯕꯗ ꯑꯃꯨꯛꯀ ꯍꯦꯟꯅ ꯅꯨꯡꯉꯥꯏꯅꯕ꯫ ꯀꯦꯅꯣ ꯀꯌꯥꯀꯤꯡꯗꯤ ꯑꯣꯜꯔꯦꯗꯤ ꯌꯥꯔꯦ ꯗꯤꯁꯇꯦꯟꯁꯁꯤ, ꯑꯗꯨꯒ ꯔꯣꯌꯤꯡꯒꯤ ꯗꯤꯁꯇꯦꯟꯁꯁꯤ ꯍꯧꯖꯤꯛ ꯌꯧꯗꯕ꯫ ꯑꯗꯨꯅ ꯁꯤꯒꯨꯝꯕ ꯃꯌꯥꯝꯁꯤꯡ ꯇꯧꯕꯤꯔꯀꯥꯟꯗ ꯉꯁꯤ ꯃꯐꯝꯁꯤ ꯃꯅꯤꯄꯨꯔ ꯁꯔꯀꯥꯔꯒꯤ ꯃꯥꯏꯀꯩꯗ ꯄꯨꯛꯅꯤꯡ ꯆꯤꯡꯁꯤꯟꯅꯕꯒꯤ ꯋꯥꯐꯝ꯫ ꯄꯣꯡꯒꯜ ꯀ꯭ꯔꯤꯀꯦꯠ ꯇꯣꯔꯅꯥꯃꯦꯟꯠ 2019-20 ꯃꯩꯇꯩ ꯀꯥꯎꯟꯁꯤꯜ ꯃꯣꯔꯦꯒꯤ ꯄ꯭ꯔꯁꯤꯗꯦꯟꯠ M. ꯊꯣꯏꯕꯅ ꯃꯣꯔꯦꯗ ꯍꯧꯗꯣꯛꯈ꯭ꯔꯦ꯫ ꯃꯣꯔꯦꯒꯤ ꯁꯟꯔꯥꯏꯖ ꯀ꯭ꯂꯕꯀꯤ ꯄ꯭ꯂꯦꯒ꯭ꯔꯥꯎꯟꯗ ꯄꯥꯡꯊꯣꯛꯈꯤꯕ ꯊꯧꯔꯝ ꯑꯗꯨꯒ ꯃꯔꯤ ꯂꯩꯅꯅ M. ꯊꯣꯏꯕꯅ ꯍꯥꯏ, ꯃꯣꯔꯦꯗ ꯇꯥꯃꯤꯜ ꯀꯝꯃ꯭ꯌꯨꯅꯤꯇꯤꯁꯤꯡ ꯑꯁꯤ ꯀꯨꯝꯖꯥ 1969ꯗꯒꯤ ꯈꯨꯟꯗꯥꯕ ꯍꯧꯈꯤꯕꯅꯤ꯫ ꯂꯣꯏꯅꯅ ꯄꯣꯡꯒꯜ ꯐꯦꯁꯇꯤꯚꯦꯜ ꯑꯁꯤꯁꯨ ꯃꯇꯝ ꯑꯗꯨꯗꯒꯤ ꯍꯧꯔꯒ ꯉꯁꯤ ꯐꯥꯎꯕ ꯆꯠꯊꯗꯨꯅ ꯂꯥꯛꯂꯤ꯫ ꯐꯦꯁꯇꯤꯚꯦꯜ ꯑꯁꯤꯒꯤ ꯃꯅꯨꯡ ꯆꯟꯅ ꯇꯣꯉꯥꯟ ꯇꯣꯉꯥꯟꯕ ꯁꯥꯟꯅ ꯈꯣꯠꯅꯕꯒꯤ ꯊꯧꯔꯝ ꯀꯌꯥ ꯑꯃ ꯄꯥꯡꯊꯣꯛꯂꯤ꯫ ꯃꯁꯤꯒꯤ ꯃꯅꯨꯡ ꯆꯟꯅ ꯄꯣꯡꯒꯜ ꯀ꯭ꯔꯤꯀꯦꯠ ꯇꯣꯔꯅꯥꯃꯦꯟꯠ ꯑꯁꯤ ꯄꯥꯡꯊꯣꯛꯄꯅꯤ ꯍꯥꯏꯈꯤ꯫ ꯄꯣꯡꯒꯜ ꯀ꯭ꯔꯤꯀꯦꯠ ꯇꯣꯔꯅꯥꯃꯦꯟꯠ 2019-20 ꯍꯧꯗꯣꯛꯄꯒꯤ ꯊꯧꯔꯝ ꯑꯗꯨꯗ ꯇꯥꯃꯤꯜ ꯁꯪꯒꯝ ꯃꯣꯔꯦꯒꯤ president V. Sekhar, hill tribal council ꯃꯣꯔꯦꯒꯤ ꯄ꯭ꯔꯁꯤꯗꯦꯟꯠ ꯖꯣꯁꯦꯐ ꯒꯤꯟꯁꯩꯁꯨ ꯁꯔꯨꯛ ꯌꯥꯈꯤ꯫ ꯑꯔꯣꯏꯕꯗ ꯕꯨꯂꯦꯇꯤꯟ ꯑꯁꯤꯒꯤ ꯍꯦꯗꯂꯥꯏꯟꯁ ꯑꯃꯨꯛ ꯍꯟꯅ ꯃꯤꯌꯥꯝꯗ ꯊꯝꯖꯔꯤ꯫ ꯃꯄꯥꯟꯗꯒꯤ ꯆꯪꯂꯛꯄ ꯉꯥꯏꯍꯥꯛꯀꯤ ꯁꯥꯐꯨꯅ ꯃꯍꯩꯔꯣꯜꯗꯒꯤ ꯂꯩꯔꯛꯂꯕ ꯃꯩꯇꯩ ꯑꯃꯁꯨꯡ ꯀꯕꯨꯏꯒꯤ ꯑꯁꯦꯡꯕ ꯄꯨꯋꯥꯔꯤ ꯃꯥꯡꯍꯜꯂꯣꯏꯁꯤ ꯍꯥꯏꯅ ꯆꯤꯐ ꯃꯤꯅꯤꯁꯇꯔ ꯅꯣꯡꯊꯣꯝꯕꯝ ꯕꯤꯔꯦꯟꯅ ꯑꯄꯤꯜ ꯇꯧꯈ꯭ꯔꯦ꯫ ꯑꯃꯁꯨꯡ ꯁꯤꯇꯤꯖꯦꯟꯁꯤꯞ ꯑꯦꯃꯦꯟꯗꯃꯦꯟꯠ ꯑꯦꯛ, CAAꯒ ꯃꯔꯤ ꯂꯩꯅꯅ ꯀꯣꯡꯒ꯭ꯔꯦꯁ ꯄꯥꯔꯇꯤꯒꯤ ꯄ꯭ꯔꯁꯤꯗꯦꯟꯠ ꯁꯣꯅꯤꯌꯥ ꯒꯥꯟꯙꯤꯅ ꯂꯩꯕꯥꯛ ꯃꯤꯌꯥꯝꯕꯨ ꯂꯥꯟꯅ ꯂꯝꯖꯤꯡꯂꯦ ꯍꯥꯏꯅ ꯌꯨꯅꯤꯌꯟ ꯐꯥꯏꯅꯥꯟꯁ ꯃꯤꯅꯤꯁꯇꯔ ꯅꯤꯔꯃꯂꯥ ꯁꯤꯇꯥꯔꯥꯃꯟꯅ ꯃꯔꯥꯜ ꯁꯤꯈ꯭ꯔꯦ꯫